Matamgi Manipuri Wari channel asibu tabiriba khwai pumnamakpu taramnok jeri ngasi sum hausangum mai Chubby Girl taramapal suba tangkak amok puduna lakjeri mayam punna taminarasi Jingsang magi phamungda hipna wakhalduda shikhalakli aina thabak kanariba soronbaga tuhna nungaitisibo harki pubanga derajal Ima hoi, baba hoi da haihogana phadoi mali. Adudagi makuk du phat hairanga mamai du suktharduna developna muk solakli. Yade, haibi yade. Haiba hairadi doctor dengani. Adudagi hida goli mayam masuirani. Tanjai da laima. Siba sukijai doctor ingnaga hida goli jaba sukijai ain tawrisi. Ai sei ai winingre da ko. Handakti sauningna mo makadana solakli kaidorabanu khangde isasina pangsona sothamugum tawrisi tanjaduda lok tawriba magi thongdo theladuna mamana kaurakli thoi tabran he cha thoi thongsam thangune jingsangso tabla phaugalakduna thong tamna laklaga lok tawriba thongda hanglami mana thong hek hangbaga mamana ipa pakhatna ichabu sanungai trabo Jingsang nukmi ga tawduna kashi tawdi ma hemapati so manungda changlakladuna aduga karigi school chatriba Jingsang so changlakduna phamungda phamtharanga tapna khumnakli chanhindrabai ma hemapati machagi nakanda phamtharaklaga karigi chatningdriruna hei exam naksilaba matamsida exam gi today yamda parsi aida Hemapati machada yengladuna yamna lumthana tapna hairakli nangna sado asengbagiso kaishu tawde ko thoi Jingsang mamagi tampaktuda tapna hiptharaklaga dawde mima maram leitana school leptaba ichani aduna ngasi leplisiso maram amadi soidan leiramgani haibasa imagi chingnabani Jingsang na sokladuna akoi masiriba pakhatlibani ne hei nangna marol ama anaba yokpa haibani asukuiba matam sei nangna sana ima ai sa nungaite baba ai sa singam da hairko yaukhrabo aikoina hangnaso kaishu tawde ngangtani bom turaga narakandu aikoina nangna haiba khangdoise khitang tawbaiso somhaibadu ta leima hemabati nungsimi cheida machamu cheingpui ngangbui tawrakli kaigi tanbano aikoigi ri chana tomdani ne ichabu aso engamamda thokaningde thokpase yaroi adugane nangni hida goli chaba tanbai damakta kokchi aso kokchi e hairo kok ngawrasu ngawre hairo madu tawrido afaba nate ko matung tarakpadadi adumna tawgano hoi baima matung deidi hairagiba nang baba phange thabak mayam sena ngayak phawba sangma nate ima phange chakmane sidai sida nangna tumin laisilabadi karam tawne imadi yamna pakhaline hei tha sudana pokhiba ka oire Jingsang hiblambadagi haugalakladuna mamagi mamaidura siklaga nukmi tha sudana po aso ai sadi yamphai goima hemabati so nokfet tawaduna nasagidi poklakpara su phaida haujik sudum phari adoniba wari sanaringe maraktuda Jingsang mangi thabakdo khangna narakpagum tawrakli adabu karishu tawdaba saduna adabang sat hairakli imam ai ngakta tungeba Hoi, ima sone thabak chatnaba loisilukige asi haiduna haugalakle hemabati mama hek thokibaga Jingsangdu mathabakta makut thamduna tumin sonjai heart ki problem ga leru chalu tawsibo school hek halakbaga jingleido phirol ko hongdaba makai magi mobile do tapai duna yengli Jingsang ki SMS leramni school la aroi haibagi message to reply tawdri khudakta call ina dum tawshile Somda Jingsangso game sanarambadagi jingnegi ko lakpaduda phatpai khali Hello Nasangam de haise kayam kan ngamdrino yam kan ngamdaba nateda hidak ti jarba jadida jingnei isaulang lapka hairakli hidak jadade kamai phadawrige phaningo kamaina na ba phadoise Jingsangdo noki ga tawduna nangna mo noiradi pharni jingnei sho nukmi koi gna aise
ꯅꯪꯅ ꯑꯩꯁꯦ ꯑꯁꯨꯛ ꯌꯥꯝ ꯅꯣꯏꯍꯟꯅꯤꯡꯂꯤꯁꯤꯕꯨ ꯀꯩꯒꯤꯅꯣꯕ? ꯆꯤꯡꯁꯥꯡ ꯇꯞꯅ ꯈꯣꯟꯖꯦꯜꯗꯨ ꯂꯨꯝꯊꯅ ꯅꯪꯗꯤ ꯑꯩꯒꯤ ꯆꯕꯤ ꯒꯔꯜ ꯑꯣꯏꯅ ꯑꯗꯨꯝ ꯂꯩꯒꯗꯕꯅꯤ. ꯃꯔꯝꯗꯨꯅꯦ ꯈꯪꯅꯤꯡꯂꯤꯁꯦ. ꯁ꯭ꯀꯨꯜ ꯍꯜꯂꯛꯇ ꯉꯥꯏꯔꯝꯈꯤꯅꯤ. ꯆꯔꯥꯡꯒ ꯋꯥꯜꯂꯒ ꯉꯥꯏꯍꯥꯛ ꯄꯣꯊꯥꯊꯣꯛꯑꯣ. ꯆꯤꯡꯁꯥꯡꯅ ꯋꯥꯗꯨ ꯊꯩꯗꯣꯔꯛꯄꯗꯨꯗꯤ ꯆꯤꯡꯂꯩꯁꯨ ꯏꯄꯦꯟ ꯄꯦꯟꯗꯕꯒꯤ ꯃꯑꯣꯡꯗ ꯃꯤꯅ ꯍꯪꯕꯗꯤ ꯈꯨꯝꯕꯤꯗꯦꯅꯦ. ꯆꯤꯡꯁꯥꯡ ꯌꯥꯝꯅ ꯅꯨꯡꯁꯤꯅ ꯄꯩꯒꯅꯨ ꯅꯨꯡꯁꯤꯕꯤ, ꯃꯔꯝꯗꯣ ꯑꯩ ꯀꯣꯟꯅ ꯃꯇꯥꯡ ꯆꯥꯕꯗ ꯍꯥꯏꯒꯦꯕ. ꯍꯟꯗꯛꯇꯤ ꯆꯤꯡꯂꯩꯁꯨ ꯅꯣꯛꯐꯦꯠ ꯇꯧꯔꯗꯨꯅ ꯄꯩꯗꯦꯗ, ꯑꯗꯣ ꯊꯝꯃꯦꯀꯣ. ꯍꯣꯏ. ꯀꯣꯜꯗꯨ ꯊꯝꯅꯔꯕ ꯃꯇꯨꯡ ꯆꯤꯡꯁꯥꯡ ꯃꯩꯊꯣꯡꯗ ꯃꯣꯃꯣ ꯅꯣꯛꯆ ꯃꯆꯤꯟꯅ ꯇꯞꯂꯞ ꯁꯣꯜꯂꯛꯂꯤ. ꯑꯁꯨꯛ ꯅꯨꯡꯁꯤꯕꯁꯤꯕꯨ ꯀꯔꯤꯅꯣꯕ? ꯃꯥꯕꯨ ꯑꯩꯒꯤ ꯑꯣꯏꯗꯅ ꯀꯅꯥꯒꯤ ꯑꯣꯏꯍꯟꯒꯅꯤ? ꯃꯥꯅꯤ, ꯆꯤꯡꯂꯩꯗꯤ ꯆꯤꯡꯁꯥꯡ ꯈꯛꯇꯒꯤ ꯑꯣꯏꯒꯗꯕꯅꯤ. ꯑꯗꯨꯒ ꯆꯤꯡꯁꯥꯡꯁꯨ ꯆꯤꯡꯂꯩ ꯈꯛꯇꯒꯤ ꯑꯣꯏꯒꯗꯕ. ꯇꯟꯖꯥꯗꯨꯗ ꯌꯥꯏꯖꯠꯀꯤ ꯀꯣꯜ ꯑꯃꯨꯛ ꯂꯥꯛꯁꯤꯜꯂꯤ. ꯆꯤꯡꯁꯥꯡꯁꯨ ꯊꯤꯟꯊꯗꯦ, ꯐꯠ ꯑꯗꯨꯝ ꯄꯥꯏꯈꯠꯂꯤ. ꯀꯩ ꯂꯩꯔꯦ? ꯌꯥꯏꯖꯠꯅ ꯂꯣꯏ ꯄꯥꯏꯔꯤꯕꯅꯤ. ꯍꯟ ꯃꯥꯟꯕ ꯑꯅꯤꯗꯨꯔꯥ? ꯌꯨꯍꯦꯟꯕꯅ ꯇꯥꯞ ꯑꯣꯛꯇꯨꯅ ꯍꯟ ꯃꯥꯟꯕꯗꯨ ꯅꯠꯇꯤꯌꯦ, ꯍꯟꯗꯨꯅꯤ. ꯃꯥꯜꯀꯝꯁꯨ ꯑꯗꯨꯅꯦ, ꯑꯩꯈꯣꯏ ꯃꯥꯟꯕ ꯅꯠꯆꯗꯦꯀꯣ, ꯍꯟꯅꯤ ꯍꯟ. ꯑꯁꯤ ꯍꯥꯏꯗꯨꯅ ꯅꯣꯛꯂꯛꯂꯤ. ꯑꯇꯩꯗꯨꯁꯨ ꯅꯣꯛꯂꯤ. ꯆꯤꯡꯁꯥꯡ ꯅꯣꯛꯄꯗꯨ ꯂꯦꯞꯂꯗꯨꯅ ꯆꯔꯥꯡꯒ ꯋꯥꯠꯂꯕ ꯅꯣꯏꯕ? ꯌꯥꯏꯖꯠꯅ ꯂꯣꯏꯕꯒꯅꯤ ꯀꯣꯜ ꯇꯧꯔꯛꯏꯁꯦ. ꯑꯗꯨꯗꯤ ꯉꯥꯏꯍꯥꯛ ꯄꯣꯊꯥꯔꯨꯗꯅ. ꯌꯨꯍꯦꯟꯕꯗꯨ ꯁꯥꯎꯔꯞꯅ ꯃꯤꯅꯥꯏ, ꯅꯪꯒꯤꯗꯃꯛ ꯀꯣꯜ ꯇꯧꯕꯤꯔꯛꯑꯒ ꯑꯐꯥꯎꯕ ꯁꯥꯖꯤꯜꯂꯛꯑꯗꯅ. ꯀꯩꯅꯣꯝꯅꯤꯅ ꯅꯨꯡꯁꯤꯗꯦ. ꯌꯥꯏꯖꯠꯅ ꯀꯩꯅꯣꯝꯒ ꯂꯩꯔꯤ, ꯅꯪ ꯅꯁꯥ ꯌꯥꯝ ꯉꯝꯗ꯭ꯔꯕ? ꯑꯁ, ꯑꯩ ꯀꯩꯁꯨ ꯇꯧꯗꯦꯃꯤ ꯅꯣꯏꯕ. ꯑꯗꯨꯕꯨ ꯑꯣꯏꯔꯗꯤ ꯐꯩꯅꯦ. ꯃꯥꯜꯀꯝꯅ ꯑꯃꯨꯛ ꯁ꯭ꯀꯨꯜꯗ ꯂꯥꯛꯇ꯭ꯔꯕꯅꯤꯅ ꯀꯩꯝ ꯈꯪꯉꯝꯃꯔꯣꯏꯅꯦ ꯇꯥꯊꯣꯏꯗꯦ. ꯌꯨꯍꯦꯟꯕꯅ ꯑꯃꯨꯛ ꯅꯪꯗꯤ ꯌꯥꯝ ꯈꯪꯕ꯭ꯔꯥ ꯍꯥꯏꯁꯦ? ꯅꯪꯁꯨ ꯃꯤꯅ ꯇꯝꯂꯛꯑꯒ ꯈꯪꯕ ꯑꯣꯏꯔꯝꯅꯤꯗ. ꯑꯅꯤꯗꯨꯒꯤ ꯋꯥꯗꯨꯗ ꯆꯤꯡꯁꯥꯡꯗꯨ ꯏꯉꯛꯉꯛꯅ ꯀꯩꯅꯣ ꯍꯥꯏꯁꯦ? ꯅꯣꯏ ꯉꯪꯅꯩꯗꯨ ꯀꯩꯅꯣ? ꯍꯟꯗꯛꯇꯤ ꯌꯥꯏꯖꯠ ꯑꯣꯏꯅ ꯇꯥꯞ ꯑꯣꯛꯂꯗꯨꯅ ꯍꯦꯔꯥ, ꯑꯇꯩ ꯅꯠꯇꯦꯗ. ꯍꯦꯂꯦꯅꯥꯅ ꯆꯤꯡꯂꯩꯒꯤ ꯂꯣꯀꯔꯗ ꯐꯠꯇ ꯍꯥꯎꯊꯤ ꯑꯆꯥꯄꯣꯠ ꯃꯀꯨꯒ ꯍꯥꯞꯆꯤꯜꯂꯒ ꯌꯥꯝ ꯇꯧꯅꯈ꯭ꯔ ꯃꯥꯜꯂꯦꯅꯦ. ꯑꯁꯤ ꯍꯥꯏꯗꯨꯅ ꯁꯔꯕꯂꯥꯅ ꯆꯤꯡꯂꯩꯒꯤ ꯃꯃꯥꯕꯨ ꯄꯟꯗꯨꯅ ꯉꯥꯡꯕ. ꯍꯦꯂꯦꯅꯥꯅ ꯆꯤꯡꯂꯩꯗ ꯎꯁꯤꯠꯇꯅ ꯇꯧꯕ. ꯑꯗꯨꯒ ꯆꯤꯡꯂꯩꯅ ꯑꯣꯏꯅ ꯅꯨꯄꯤ ꯑꯅꯤꯗꯨꯗ ꯅꯩꯁꯤꯜꯂꯝꯕꯅꯆꯤꯡꯕ ꯀꯌꯥꯗꯣ ꯁꯝꯂꯞꯅ ꯋꯥꯔꯤ ꯂꯤꯔꯝꯂꯤ. ꯋꯥꯔꯤꯗꯨ ꯇꯥꯕꯗ ꯆꯤꯡꯁꯥꯡ ꯄꯤꯁꯨꯝ ꯑꯅꯤꯗꯨ ꯁꯝꯖꯤꯟꯅꯗꯨꯅ ꯅꯣꯏꯗꯤ ꯀꯅꯥꯝ ꯈꯪꯍꯧꯗ꯭ꯔꯣ? ꯌꯥꯏꯖꯠꯅ ꯈꯪꯍꯧꯗ꯭ꯔꯦ. ꯄꯥꯎꯁꯤꯅ ꯀꯅꯥꯅ ꯇꯝꯂꯛꯏꯕ? ꯌꯨꯍꯦꯟꯕꯅ ꯃꯤꯅ ꯇꯝꯂꯛꯄꯅꯦ, ꯑꯗꯣ ꯆꯤꯡꯂꯩꯅ ꯅꯩꯁꯤꯜꯂꯝꯃꯦꯅ ꯍꯥꯏꯔꯤꯅꯦ. ꯃꯥꯜꯀꯝꯁꯨ ꯅꯣꯛꯈꯤ. ꯑꯗꯨꯕꯨꯗꯤ ꯏꯇꯩ ꯃꯁꯥ ꯐꯕꯤꯅꯤꯗꯅ. ꯆꯤꯡꯁꯥꯡꯅ ꯌꯥꯔꯦ, ꯑꯩ ꯊꯝꯃꯦ. ꯑꯁꯤ ꯍꯥꯏꯗꯨꯅ ꯀꯣꯜꯗꯨ ꯐꯠ ꯀꯛꯊꯠꯂꯤ. ꯃꯆꯤꯟꯗꯨꯗ ꯁꯥꯎꯅ ꯑꯃꯨꯛꯁꯨ ꯁꯣꯜꯂꯛꯂꯤ. ꯅꯪꯒꯨꯝꯕ ꯑꯃꯅꯁꯨ ꯑꯩꯒꯤ ꯅꯨꯡꯁꯤ ꯂꯝꯕꯤꯗ ꯍꯟꯖꯤꯟ ꯍꯟꯖꯤꯟ ꯑꯌꯦꯠꯄ ꯄꯤꯒꯦ ꯈꯟꯕ, ꯑꯗꯨꯒ ꯑꯩꯒꯤ ꯊꯋꯥꯏꯒꯤ ꯊꯃꯣꯏ ꯁꯣꯛꯀꯗꯕ ꯋꯥꯍꯩ ꯁꯤꯖꯤꯟꯅꯔꯕ. ꯁꯔꯕꯂꯥ, ꯅꯪꯁꯨ ꯑꯩꯅꯗꯤ ꯂꯦꯝꯅ ꯇꯣꯛꯑꯔꯣꯏ. ꯑꯗꯨꯗꯒꯤ ꯁꯣꯔꯗꯣ ꯑꯃꯨꯛꯇꯪ ꯁꯥꯡꯅ ꯍꯣꯟꯊꯔꯛꯂꯒ ꯃꯈꯥ ꯇꯞꯅ ꯇꯥꯔꯛꯂꯤ. ꯑꯩꯒꯤ ꯑꯉꯥꯡ ꯃꯆꯥꯗꯤ ꯃꯌꯥꯝꯗꯒꯤ ꯄꯣꯞꯊꯣꯏ ꯊꯣꯏꯕꯤꯅꯤ. ꯃꯥꯅ ꯃꯁꯤꯒꯤ ꯃꯔꯝꯗ ꯑꯩꯉꯣꯟꯗ ꯋꯥꯔꯤ ꯁꯥꯔꯝꯗ꯭ꯔꯤꯁꯦ ꯋꯥꯈꯜ ꯂꯩꯕꯤ ꯑꯣꯏꯕꯒꯤꯅꯤ. ꯀꯅꯥꯒꯨꯝꯕꯤ ꯑꯃ ꯑꯣꯏꯔꯝꯃꯗꯤ ꯄꯥꯎ ꯇꯝꯗꯨꯅ ꯑꯃꯒ ꯑꯃꯠꯇ ꯍꯦꯟꯅ ꯅꯨꯡꯁꯤꯅꯔꯝꯃꯔꯣꯏꯗꯕꯅꯤ. ꯑꯗꯨꯕꯨ ꯑꯩꯒꯤ ꯊꯋꯥꯏꯗꯤ ꯃꯗꯨꯒꯨꯝꯕ ꯅꯨꯄꯤꯗꯣ ꯅꯠꯇꯦ. ꯃꯊꯪꯒꯤ ꯅꯨꯃꯤꯠꯇꯨꯃꯁꯨ ꯍꯥꯟꯅꯒꯤ ꯃꯇꯧꯒ ꯃꯍꯩꯔꯣꯏ ꯃꯌꯥꯝꯗꯨ ꯃꯊꯪ ꯀ꯭ꯂꯥꯁ ꯌꯥꯎꯕ ꯅꯪꯅꯕ ꯂꯥꯛꯅꯔꯤ. ꯆꯤꯡꯁꯥꯡꯒ ꯆꯤꯡꯂꯩꯒꯁꯨ ꯄꯨꯟꯅ ꯀ꯭ꯂꯥꯁ ꯇꯝꯅ ꯆꯪꯃꯤꯟꯅꯔꯛꯂꯤ. ꯃꯗꯨ ꯎꯕꯗ ꯍꯦꯂꯦꯅꯥꯗꯤ ꯈꯣꯏꯔꯥꯡ ꯈꯣꯏꯁꯥꯎꯅꯔꯝꯂꯤ. ꯑꯁꯨꯝ ꯆꯪꯂꯛꯄꯅ ꯆꯤꯡꯂꯩꯗꯨ ꯑꯍꯥꯡꯕ ꯇꯦꯕꯜ ꯑꯃꯗ ꯆꯪꯁꯤꯟꯗꯨꯅ ꯐꯝꯊꯒꯦ ꯇꯧꯔꯤ. ꯑꯗꯨꯕꯨ ꯅꯪꯗꯤ ꯆꯤꯡꯁꯥꯡꯅ ꯆꯤꯡꯂꯩꯒꯤ ꯈꯨꯗꯥꯡꯗꯨ ꯇꯥꯞ ꯐꯥꯏ. ꯆꯤꯡꯂꯩ ꯏꯉꯛꯉꯛꯅ ꯀꯩꯗꯧꯔꯒꯦ? ꯆꯤꯡꯁꯥꯡ ꯋꯥ ꯉꯥꯡꯗꯦ. ꯑꯗꯨꯕꯨ ꯄꯥꯏꯔꯤꯕ ꯆꯤꯡꯂꯩꯒꯤ ꯈꯨꯗꯥꯡꯗꯨꯃꯗꯤ ꯍꯦꯟꯅ ꯆꯦꯠꯅ ꯄꯩꯁꯤꯟꯗꯨꯅ ꯆꯤꯡꯂꯒ ꯄꯨꯔꯛꯂꯤ ꯍꯦꯂꯦꯅꯥꯒꯤ ꯃꯅꯥꯛꯇ. ꯆꯤꯡꯂꯩꯁꯨ ꯏꯉꯛꯉꯛꯅ ꯆꯤꯡꯁꯥꯡꯅ ꯄꯨꯔꯤꯕ ꯃꯥꯏꯀꯩꯗꯨꯗ ꯇꯝꯅ ꯂꯥꯛꯂꯤ. ꯀ꯭ꯂꯥꯁꯇꯨꯗ ꯂꯩꯔꯤꯕꯁꯤꯡꯗꯨꯃꯁꯨ ꯏꯉꯛꯉꯛꯅ ꯌꯦꯡꯅꯔꯤ. ꯌꯥꯏꯖꯠꯇꯤ ꯃꯇꯥꯎꯒꯤ ꯃꯒꯨꯟ ꯐꯖꯅ ꯈꯪꯕꯅ ꯃꯆꯤꯟꯅ ꯇꯞꯂꯞ ꯁꯣꯟꯖꯩ. ꯁꯣꯏꯗ꯭ꯔꯦꯗꯅ. ꯆꯤꯡꯁꯥꯡꯒ ꯆꯤꯡꯂꯩꯒꯁꯨ ꯍꯦꯂꯦꯅꯥ ꯑꯃꯗꯤ ꯁꯔꯕꯂꯥꯒꯤ ꯃꯃꯥꯡꯃꯛꯇꯗ ꯂꯦꯞꯂꯤ. ꯍꯦꯂꯦꯅꯥꯒ ꯁꯔꯕꯂꯥꯒꯁꯨ ꯉꯛꯆꯥꯟꯅꯅ ꯂꯦꯞꯈꯠꯂꯛꯂꯤ. ꯆꯤꯡꯁꯥꯡ ꯍꯦꯂꯦꯅꯥꯗ ꯑꯣꯟꯁꯤꯜꯂꯒ ꯈꯣꯟꯖꯦꯜꯗꯤ ꯀꯌꯥ ꯀꯟꯗꯕꯤꯗ ꯁꯛ ꯈꯔ ꯀꯥꯛꯂꯞꯅ ꯍꯥꯏꯔꯛꯂꯤ. ꯃꯤꯁꯤꯅ ꯏꯀꯥꯏꯕ ꯈꯪꯂꯔꯣꯏꯅ ꯈꯪꯗ꯭ꯔꯗꯤ ꯍꯟꯖꯤꯟ ꯍꯟꯖꯤꯟ ꯍꯥꯏꯔꯁꯨ ꯃꯥꯏꯗꯨꯅ ꯁꯥꯎꯟ ꯎꯞꯂꯕꯅꯤꯅ ꯀꯥꯟꯅꯕ ꯐꯪꯂꯣꯏ ꯍꯥꯏꯕꯗꯣ ꯑꯩꯁꯨ ꯈꯪꯉꯤ.
ꯑꯗꯨꯕꯨ ꯑꯔꯣꯏꯕ ꯑꯣꯏꯅ ꯑꯩ ꯋꯥ ꯈꯔꯗꯤ ꯍꯥꯏꯒꯦ ꯍꯥꯏꯔꯤꯕ ꯋꯥꯁꯤꯡꯁꯤꯁꯨ ꯅꯇꯤꯟ ꯀꯨꯠ ꯌꯣꯠꯊꯔꯒ ꯃꯨꯟꯅ ꯇꯥꯁꯤꯜꯂꯨ ꯍꯦꯂꯦꯅꯥꯗꯣ ꯂꯥꯟꯖꯗꯕꯤꯒ ꯁꯥꯗꯨꯅ ꯀꯩꯅꯣ ꯆꯤꯡꯁꯥꯡ ꯅꯪ ꯍꯥꯏꯔꯤ ꯃꯌꯥꯝꯁꯤꯕꯣ ꯑꯩꯗꯤ ꯚꯥꯞ ꯑꯝꯇ ꯇꯥꯕ ꯉꯝꯗ꯭ꯔꯦ ꯆꯤꯡꯁꯥꯡꯗꯣ ꯁ꯭ꯋꯔ ꯃꯄꯤ ꯑꯃꯒ ꯍꯟꯗꯣꯛꯂꯗꯨꯅ ꯏꯁꯝ ꯁꯝꯅ ꯍꯥꯏꯔꯕꯗ ꯆꯤꯡꯁꯥꯡꯗꯤ ꯆꯤꯡꯂꯩ ꯈꯛꯇꯒꯤꯅꯤ ꯋꯥꯍꯩ ꯃꯇꯦꯛ ꯈꯔꯗꯣ ꯆꯤꯡꯂꯩꯒꯤ ꯃꯐꯝꯗꯗꯤ ꯆꯤꯡꯁꯥꯡꯕꯨ ꯍꯦꯟꯅ ꯅꯨꯡꯁꯤꯕꯒꯤ ꯏꯅꯣꯠ ꯍꯥꯞꯈ꯭ꯔꯦ ꯀꯔꯤꯒꯤꯁꯨ ꯍꯥꯞꯇꯅꯤ ꯍꯥꯏꯔꯤꯕ ꯋꯥꯍꯩ ꯃꯇꯦꯛ ꯑꯗꯨꯗ ꯑꯥꯔꯊ ꯀꯌꯥ ꯐꯝꯗꯨꯅ ꯍꯥꯏꯔꯤꯕꯅꯤ ꯆꯤꯡꯁꯥꯡꯁꯨ ꯃꯈꯥ ꯇꯥꯔꯗꯨꯅ ꯑꯗꯨꯒ ꯀꯅꯥꯒꯨꯝꯕꯤ ꯑꯃꯠꯇꯒꯤ ꯃꯐꯝ ꯑꯩꯒꯤ ꯊꯃꯣꯏꯗ ꯂꯩꯇꯦ ꯑꯩꯅꯁꯨ ꯄꯤꯔꯣꯏ ꯄꯤꯒꯦꯅꯁꯨ ꯈꯟꯗꯦ ꯃꯔꯝꯗꯤ ꯑꯩꯅ ꯆꯤꯡꯂꯩ ꯅꯨꯡꯁꯤꯕꯗꯤ ꯊꯃꯣꯏꯒꯤ ꯑꯁꯦꯡꯕ ꯅꯨꯡꯁꯤꯕꯅꯤ ꯑꯗꯨꯒ ꯆꯤꯡꯁꯥꯡꯒꯤ ꯊꯃꯣꯏꯗꯤ ꯍꯟꯗꯛ ꯃꯄꯣꯛ ꯈꯛꯀꯤ ꯅꯠꯇꯅ ꯃꯄꯣꯛ ꯈꯨꯗꯤꯡꯗ ꯆꯤꯡꯂꯩ ꯈꯛꯀꯤ ꯑꯣꯏꯒꯅꯤ ꯑꯗꯨꯅ ꯍꯦꯂꯦꯅꯥ ꯃꯁꯤ ꯈꯪꯅ ꯅꯪꯅ ꯊꯥꯡꯖꯤꯜꯂꯤꯕ ꯈꯣꯡꯊꯥꯡꯗꯣ ꯍꯟꯗꯣꯛ ꯑꯗꯨꯒ ꯈꯜꯂꯤꯕ ꯋꯥꯈꯜꯗꯨꯃꯁꯨ ꯍꯣꯡꯗꯣꯛꯅꯕ ꯍꯣꯠꯅꯧ ꯍꯦꯂꯦꯅꯥꯗꯣ ꯊꯋꯥꯏ ꯁꯥꯁꯥꯗꯅ ꯑꯩꯅ ꯍꯟꯗꯣꯛꯇ꯭ꯔꯕꯗꯤ ꯆꯤꯡꯁꯥꯡ ꯅꯣꯛꯃꯤꯒ ꯇꯧꯔꯗꯨꯅ ꯃꯗꯨꯅ ꯅꯁꯥꯒꯤ ꯃꯣꯡꯐꯝ ꯊꯤꯖꯔꯛꯄ ꯇꯥꯔꯦ ꯍꯦꯂꯦꯅꯥꯗꯣ ꯁꯥꯎꯅ ꯆꯤꯡꯁꯥꯡ ꯅꯨꯄꯤ ꯑꯉꯥꯡꯅ ꯀꯟꯅ ꯊꯧꯁꯥꯔꯛꯀꯅꯨ ꯃꯤꯠꯅꯥꯏ ꯇꯧꯔꯤꯕ ꯃꯇꯧꯁꯤꯡꯗꯣ ꯀ꯭ꯂꯥꯁꯇꯨꯗ ꯂꯩꯔꯤꯕ ꯃꯍꯩꯔꯣꯏ ꯈꯨꯗꯤꯡꯃꯛ ꯆꯦꯛꯃꯣꯛ ꯂꯥꯎꯗꯅ ꯇꯨꯃꯤꯟ ꯌꯦꯡꯅꯔꯤ ꯆꯤꯡꯁꯥꯡꯗꯣ ꯁꯔꯕꯂꯥꯗ ꯑꯃꯨꯛ ꯑꯣꯟꯁꯤꯜꯂꯒ ꯑꯗꯨꯒ ꯁꯔꯕꯂꯥ ꯅꯪꯁꯨꯅꯤ ꯋꯥ ꯉꯥꯡꯕ ꯃꯇꯝꯗ ꯈꯔ ꯈꯟꯊꯔꯒ ꯉꯥꯡꯕ ꯇꯝꯃꯨ ꯅꯪꯒꯤ ꯅꯃꯥꯟꯅꯕꯅ ꯀꯌꯥꯝ ꯅꯨꯡꯉꯥꯏ ꯌꯥꯏꯐꯕꯅꯦꯅ ꯃꯤꯒꯤ ꯃꯃꯥꯕꯨ ꯍꯨꯜꯂꯒ ꯉꯥꯡꯂꯤꯅꯣ ꯁꯔꯕꯂꯥꯁꯨ ꯏꯆꯝ ꯆꯝꯕꯒ ꯁꯥꯔꯗꯨꯅ ꯑꯩꯅ ꯀꯩꯗꯧꯔꯒꯦ ꯍꯥꯏꯁꯦ ꯆꯤꯡꯁꯥꯡ ꯍꯟꯗꯛꯁꯨ ꯋꯥ ꯀꯟꯅ ꯉꯥꯡꯂꯛꯇꯦ ꯏꯪꯅ ꯇꯞꯅ ꯅꯨꯄꯥ ꯃꯥꯅ ꯂꯦꯝꯅ ꯑꯗꯨꯝ ꯍꯥꯏꯔꯛꯂꯤ ꯅꯪꯅ ꯆꯤꯡꯂꯩꯒꯤ ꯑꯄꯣꯛꯄꯤꯕꯨ ꯀꯩꯁꯨ ꯂꯩꯇꯅ ꯉꯥꯡꯂꯤꯕ ꯑꯗꯨꯗꯅꯤ ꯑꯩꯅ ꯍꯥꯏꯔꯤꯁꯦ ꯑꯗꯨꯒꯨꯝꯅ ꯃꯇꯨꯡꯗ ꯑꯃꯨꯛ ꯍꯟꯅ ꯉꯥꯡꯕ ꯊꯦꯡꯅꯔꯕ ꯅꯪ ꯊꯥꯡꯖꯥꯅꯤ ꯃꯁꯤ ꯀꯥꯎꯅꯨ ꯐꯔꯛ ꯐꯨꯕ ꯌꯣꯍꯦꯟꯕꯗꯨꯁꯨ ꯌꯥꯎꯁꯤꯜꯂꯛꯂꯤ ꯍꯧꯖꯤꯛꯄꯨ ꯄꯤꯖꯕ ꯌꯥꯔꯕꯅꯤꯗ ꯑꯟꯖꯂꯤꯗꯣ ꯌꯣꯍꯦꯟꯕꯗ ꯇꯨꯃꯤꯟ ꯈꯨꯖꯤꯟ ꯁꯛꯂꯤ ꯌꯣꯍꯦꯟꯕꯁꯨ ꯈꯪꯂꯥꯎ ꯂꯧꯔꯛꯂꯤ ꯍꯣꯏ ꯀꯩꯅꯣ ꯍꯤꯡꯆꯥꯕꯤ ꯅꯥꯏꯅꯦ ꯑꯟꯖꯂꯤꯁꯨ ꯋꯥꯗꯤ ꯉꯥꯡꯗ ꯃꯃꯤꯠꯇꯨ ꯐꯩꯅ ꯌꯣꯍꯦꯟꯕꯗ ꯌꯦꯡꯂꯛꯂꯤ ꯑꯅꯤꯗꯨꯒꯤ ꯃꯇꯧꯗꯨꯗ ꯃꯌꯥꯝꯗꯣ ꯅꯣꯛꯅꯤꯡꯂꯤꯕꯅꯤ ꯑꯗꯨꯕꯨ ꯅꯣꯛꯂꯨꯔꯒ ꯆꯤꯡꯁꯥꯡꯅ ꯑꯃꯨꯛ ꯀꯩꯗꯧꯔꯛꯀꯗꯒꯦ ꯈꯟ ꯀꯅꯥꯁꯨ ꯅꯣꯛꯂꯝꯗꯦ ꯆꯤꯡꯂꯩꯁꯨ ꯇꯞꯅ ꯆꯤꯡꯁꯥꯡꯒꯤ ꯃꯈꯨꯠꯇꯨ ꯆꯤꯡꯂꯗꯨꯅ ꯑꯁ ꯆꯠꯁꯤꯜꯂꯥꯎ ꯍꯥꯏꯕꯅꯤ ꯃꯤ ꯂꯣꯏ ꯌꯦꯡꯅꯔꯛꯏ ꯆꯤꯡꯁꯥꯡꯅ ꯍꯣꯏ ꯑꯁꯤ ꯍꯥꯏꯗꯨꯅ ꯆꯤꯡꯁꯥꯡꯗꯣ ꯍꯦꯂꯦꯅꯥ ꯍꯣꯏꯗ ꯑꯃꯨꯛ ꯑꯣꯟꯁꯤꯜꯂꯒ ꯑꯩꯅ ꯏꯪꯅ ꯇꯞꯅ ꯍꯥꯏꯔꯤ ꯃꯇꯤꯛ ꯅꯈꯣꯏꯁꯨ ꯆꯤꯡꯂꯩ ꯏꯕꯥꯅꯤꯒꯤ ꯅꯨꯡꯁꯤ ꯂꯝꯕꯤꯗ ꯌꯦꯜꯂꯛꯀꯅꯨ ꯀꯔꯤꯒꯨꯝꯕ ꯃꯇꯨꯡ ꯇꯥꯕꯗ ꯌꯦꯜꯂꯛꯂꯕꯗꯤ ꯆꯤꯡꯁꯥꯡꯅ ꯇꯞꯊꯗꯨꯅ ꯇꯨꯃꯤꯟ ꯂꯩꯁꯤꯜꯂꯣꯏ ꯋꯥꯍꯩ ꯈꯔꯁꯦ ꯍꯥꯏꯔꯝꯗꯨꯅ ꯆꯤꯡꯁꯥꯡꯁꯨ ꯆꯤꯡꯂꯩꯒ ꯄꯨꯟꯅ ꯑꯍꯥꯡꯕ ꯇꯦꯕꯜ ꯑꯃꯗ ꯆꯪꯁꯤꯟꯗꯨꯅ ꯐꯝꯈ꯭ꯔꯦ ꯁꯨꯌꯦꯟ ꯁꯅꯥꯁꯨ ꯆꯤꯡꯁꯥꯡ ꯑꯃꯗꯤ ꯆꯤꯡꯂꯩꯒꯤ ꯃꯇꯧꯗꯨ ꯎꯔꯒ ꯃꯄꯨꯛꯅꯤꯡꯗ ꯇꯨꯃꯤꯟ ꯁꯣꯟꯖꯔꯛꯂꯤ ꯑꯁꯨꯛ ꯅꯨꯡꯁꯤꯅꯖꯔꯤꯕ ꯊꯃꯣꯏ ꯑꯅꯤꯁꯤ ꯑꯩꯒꯤ ꯋꯥꯍꯩ ꯑꯃꯅ ꯑꯌꯦꯠꯄ ꯄꯤꯕꯗꯤ ꯑꯩ ꯄꯥꯝꯗ꯭ꯔꯦ ꯃꯔꯨꯞꯀꯤ ꯃꯔꯤꯁꯨ ꯇꯠꯇꯅꯕ ꯊꯃꯣꯏ ꯑꯅꯤꯒꯤ ꯃꯔꯤꯗꯁꯨ ꯑꯌꯦꯠꯄ ꯄꯤꯗꯅꯕ ꯑꯩꯒꯤ ꯊꯃꯣꯏꯒꯤ ꯋꯥꯔꯣꯜ ꯄꯨꯝꯕꯗꯤ ꯄꯨꯟꯁꯤꯁꯤꯃꯒꯤ ꯑꯣꯏꯅ ꯃꯄꯣꯛꯁꯤꯃꯒꯤ ꯑꯣꯏꯅ ꯊꯃꯣꯏꯅꯨꯡꯗ ꯑꯗꯨꯃꯛ ꯐꯝꯗꯨꯅ ꯊꯝꯂꯒꯦ ꯍꯦꯂꯦꯅꯥꯁꯨ ꯃꯌꯥꯝ ꯃꯥꯡꯗꯨꯗ ꯏꯀꯥꯏꯕ ꯈꯖꯤꯛꯇꯤ ꯐꯥꯎꯔꯛꯂꯤ ꯑꯗꯨ ꯑꯣꯏꯗꯨꯅꯁꯨ ꯏꯀꯥꯏꯕꯗꯒꯤ ꯁꯥꯎꯅꯤꯡꯕ ꯀꯥꯂꯛꯄꯅ ꯉꯝꯇꯛ ꯆꯠꯈꯤꯕꯅ ꯍꯦꯟꯅ ꯁꯤꯡꯅꯕ ꯍꯥꯏꯗꯨ ꯑꯣꯏꯈ꯭ꯔꯦ ꯁ꯭ꯀꯨꯜ ꯍꯜꯂꯛꯂꯕ ꯃꯇꯨꯡ ꯍꯦꯂꯦꯅꯥꯗꯨ ꯃꯥꯒꯤ ꯀꯥꯗ ꯂꯩꯔꯤꯕ ꯄꯣꯠꯆꯩ ꯄꯨꯝꯕꯗꯨ ꯂꯪꯈꯥꯏꯔꯤ ꯕꯤꯅꯣꯁꯨ ꯃꯈꯣꯜꯗꯨ ꯇꯥꯕꯗꯨꯗ ꯄꯥꯈꯠꯅ ꯃꯆꯥꯒꯤ ꯀꯥ ꯇꯝꯅ ꯆꯦꯟꯁꯤꯜꯂꯛꯂꯤ ꯑꯗꯨꯕꯨ ꯇꯧꯔꯝꯂꯤꯕꯗꯨ ꯎꯕꯗꯨꯗ ꯍꯦꯟꯅ ꯄꯥꯈꯠꯈ꯭ꯔꯦ ꯍꯥꯏ ꯏꯆꯥꯕꯨ ꯀꯩꯗꯧꯔꯒꯦꯅꯦ ꯍꯩ ꯍꯦꯂꯦꯅꯥ ꯑꯁꯥꯎꯕ ꯑꯃꯒ ꯂꯣꯏꯅꯅ ꯉꯪꯂꯒ ꯍꯥꯏꯔꯛꯂꯤ ꯀꯩꯁꯨ ꯂꯩꯇꯕꯤ ꯃꯥꯒꯤ ꯃꯔꯝꯒꯤꯗꯃꯛꯇ ꯑꯩꯕꯨ ꯃꯌꯥꯝ ꯃꯥꯡꯗꯒ ꯏꯀꯥꯏꯕꯒ ꯄꯤꯕ ꯑꯁꯤ ꯍꯥꯏꯗꯨꯅ ꯇꯦꯕꯜꯗ ꯂꯩꯔꯤꯕ ꯂꯥꯏꯔꯤꯛ ꯃꯌꯥꯝꯗꯨꯃꯁꯨ ꯍꯦꯛꯇ ꯂꯥꯛꯇꯅ ꯂꯪꯊꯣꯔꯛꯂꯤ ꯕꯤꯅꯣꯁꯨ ꯆꯪꯁꯤꯜꯂꯛꯇꯨꯅ ꯃꯆꯥꯒꯤ ꯃꯈꯨꯠꯇꯨ ꯐꯥꯖꯤꯜꯂꯒ ꯍꯩ ꯋꯥꯗꯣ ꯏꯃꯥꯗ ꯃꯌꯦꯛ ꯁꯦꯡꯅ ꯇꯝꯃꯨꯁꯦ ꯃꯁꯤ ꯄꯨꯝꯅꯃꯛꯁꯦ ꯃꯤꯅꯥꯏ ꯃꯆꯥꯗꯨꯅ ꯊꯣꯛꯍꯟꯕ ꯉꯥꯛꯇꯅꯤ ꯍꯟꯗꯛꯇꯤ ꯕꯤꯅꯣꯗꯣ ꯇꯞꯅ ꯃꯆꯥꯒꯤ ꯃꯈꯨꯠ パイꯗꯨꯅ ꯆꯤꯡꯂꯒ ꯄꯨꯔꯛꯂꯗꯨꯅ ꯐꯃꯨꯡꯗ ꯐꯝꯊꯍꯜꯂꯤ ꯑꯗꯨꯒ ꯃꯥꯁꯨ ꯃꯆꯥꯒꯤ ꯅꯥꯀꯟꯗꯨꯗ ꯐꯝꯊꯔꯗꯨꯅ ꯀꯅꯥꯕꯨꯅꯣꯅꯦꯍꯦ ꯏꯆꯥꯅ ꯍꯥꯏꯔꯤꯕꯁꯦ ꯆꯤꯡꯁꯥꯡꯅ ꯅꯨꯡꯁꯤꯖꯔꯤꯕ ꯅꯨꯄꯤꯗꯨꯕꯨꯅꯦ ꯏꯃꯥ ꯑꯗꯨꯒ ꯏꯆꯥꯅ ꯃꯤꯒꯤ ꯃꯆꯥꯗꯨꯗ ꯃꯤꯅꯥꯏ ꯃꯆꯥ ꯍꯥꯏꯗꯨꯅ ꯑꯊꯤꯕ ꯈꯣꯟ ꯊꯥꯔꯤꯕꯁꯤꯅ ꯀꯔꯤꯒꯦ ꯆꯤꯡꯁꯥꯡ ꯍꯣꯏꯒꯤ ꯃꯌꯨꯝꯗ ꯃꯤꯅꯥꯏ ꯑꯣꯏꯕꯅꯦ ꯃꯣꯏ ꯃꯃꯥꯗꯨ ꯕꯦꯃꯥ ꯑꯗꯨꯒꯨꯝꯕ ꯋꯥꯉꯥꯡꯗꯣ ꯉꯥꯡꯂꯅꯨ ꯍꯥꯏꯕꯅꯤ ꯅꯪꯕꯣ ꯑꯗꯨꯒ ꯆꯤꯡꯁꯥꯡ ꯍꯥꯏꯕ ꯑꯉꯥꯡꯗꯨꯁꯨ ꯅꯍꯥꯟꯒꯤ ꯊꯧꯗꯣꯛꯇꯨꯗꯒꯤ ꯃꯥꯒꯤ ꯃꯒꯨꯟꯅꯦ ꯏꯃꯥ ꯈꯔ ꯃꯈꯩꯗꯤ ꯐꯖꯅ ꯈꯪꯂꯕꯅꯤ ꯑꯗꯨꯅ ꯃꯥꯅ ꯅꯨꯄꯤꯗꯨꯕꯨꯅꯦ ꯅꯨꯡꯁꯤꯔꯤꯕꯗꯣ ꯅꯨꯄꯤꯗꯨꯒꯤ ꯇꯣꯞ ꯇꯣꯞꯅ ꯐꯖꯔꯕ ꯃꯒꯨꯟ ꯈꯔ ꯌꯥꯎꯔꯝꯒꯅꯤ ꯂꯝꯆꯠ ꯁꯥꯖꯠꯇ ꯑꯣꯏꯔꯣ ꯐꯤꯖꯦꯠ ꯆꯛꯆꯥꯗꯕꯨ ꯑꯣꯏꯔꯣ ꯍꯦꯂꯦꯅꯥꯗꯣ ꯁꯥꯎꯅ ꯏꯃꯥꯒꯤꯁꯦ ꯃꯣꯏꯒꯤ ꯃꯤꯆꯪꯒ ꯂꯦꯞꯄꯤꯕꯒꯤ ꯋꯥꯅꯤꯅꯦ
Binodo adumak tapna. Adugi wana tin hey bema. Yengo. Ngahanda so hemambati na ngangaklibado. Ima kayam ikay khangbra. Macha warak panghamdabi takibani aise. Adugi wa oire. Imana miki chidawna layuse. Nangbu migi yumduda puraga chatluribase. Imana sa soire. Adubu wase napa khangdabani. Kariguma khangkrabadi salan sanamatari. Nangu wakaldo kita taroba imagi bema. Helena do mama na nganglibagi onadaina na ositaba magaloina na hairagli. Mamangda imay thikrabaso handakti chingchangbo ay gilangda thongani. Aduga chinglingbo na hatokani. Ngasaydagi sanariba warido machagi kada potlang khaibagi makol tawaduda bino jatkraba matung lakpa mapa oiriba sabado sutari. Matu majana sanariba wari singdo kada changsindana mapana ki tarambani. Adubu handaki machagi wahaiduda sauna changlaktuna machabu kauragli. Hey, Bima! Helena ga bino gado kangpre khangi ipa pakatna sabada yingnagli. Sabasa sauna. Kana hat kan hebano? Ha? Kana hat kan hebano? Helena do pakhalibani. Adubu karishu khangdaba saduna icham chamna. Kaibana baba? Saba sauna majagi khajaiduda khopangna thazilakli. Adu kyamna wakhal yawdaba nangdi aigi jan hebani kaine. Binodo mapuraibu khamjilakli. Maiba yari sidokpiro. Sabado handakna Binogi mamaiduda thajinduna. Mama moiraga nacha warakpa ngamdrisi kaigino ha nate kaidobano nangna lamhembi nacha pisi puraga migi memle chatluriduba. Mapuraibagi mihol phajana khanglaba Binodi khupakna tharakpagi chainaga phawkhidri. Mathangdana kari amuk torakadagi khan pakhatkre. Sabasa makha tarakle. Migi memduda kaidobo chatlurune haisi nana tadabra mama nang. Asi haiduna moksho khupakna thajalakli. Handakti Binoso China Khangnaga Kina Asingba dum Haidorakli. Nachana Pina, even watching Sangan Babu, Yamanung Sijabani. Adu the Suti Manung Oibaduda, Bemana Moida Chalus Haman Badogi, I know put no Chalubani. Soba Sawadu Pataduna Makade Binosho, Mapure Bukijabana, talking about Todoki Wari Pumbado, Amate Jita Tamlemli. Wari singdu taraba matu sabado karishu hairamda kadu dagi phingna thokri mapa thokrabada Helena do sauna mamada onsindona Ima kaigina wari mayam da bo loina tamthoi ba Hey nang napagi me khangni bana tra adumana kai dongam dorige Tanja do maktada sabado ligi jai ama paiduna amuk hanna gam changnakli madu ubada mama macha do de pakhatpana masado thak nigli Sabado sauna. Mama moiraga, nachabu jay thangdura waraktabi. Nang. Asi hangduna, Bino the hana hekta kantaragli. Bino santakti, mapita na. May ba? Ay lali. Matung manam ta doctor already. Namana chachangduda, ay bumiyamang da yolaban atro. Asi hangduna, majana pi Helena da jay duna kantaragli. Majin pana kanjarabaso, pubagi jayna dumadi, kangbangam draduna. Helena sakap aduna. Baba, nai, pura kano. Hey, matung daw kita nang, ha? Matung daw kita. Asi haiduna dumakan sili. Helena shukap na duna. Tahuraroy baba. Soba, pubo do leb na duna. Migi mamang daw, daw kita nang. Helena do, tahuraroy haibago, makuk to hairagli. Noy na tawabagi hairati. Madam Hemabati hoy daw, pukchil pagpaming oram na batine. Ay nahana tabagtakla madabani. Adubo, wakalay biyoy bana, thogdoktugi matangda, ay gina kong yaholakkitabani. Bino shutab na. Moy baba, ako'y ham na laankre. Hawkraba today, hawkrasano. Adubo matunga mo, pataba wakala lamjingdo na, mi bumanghan gitaram laba. Ay gikuta, namana jani magsigani hebase, kawda ba pay. Wahay karado hayam laga, sabado kada gitokri. Hawjiktada, Binoso, machado onsilanga. Sinatra, nang napano si Sinatra. Si, imana sing mga hairabagi na tra. Asing bahirambagi ne, si kakang chabani. Oy dabagang ang lamade, imay cha, tawailan ba sa'yo mo, nga sige numita. Helena do, kapli-kapli ka tawar na. Taning depta. Namidang do, jingsanga jinglay nga do, ponda wari sanari, jinglay na.
ꯀꯩꯒꯤꯅꯣ ꯇꯥꯊꯣꯏꯅ ꯅꯨꯄꯤꯗꯨꯗ ꯑꯃꯨꯛ ꯉꯥꯡꯂꯣꯏꯗꯕ? ꯁꯤ ꯅꯠꯇ꯭ꯔꯗꯤ ꯋꯥꯔꯤ ꯂꯩꯇ꯭ꯔꯕ? ꯆꯤꯡꯂꯩꯗꯨ ꯁꯥꯎꯔꯞꯅ ꯃꯤꯅ ꯍꯪꯉꯤꯁꯦ ꯈꯨꯝꯗꯦ. ꯍꯣ, ꯅꯨꯡꯁꯤꯗꯕꯒꯤ ꯉꯥꯡꯂꯤꯕ. ꯍꯟꯗꯛꯇꯤ ꯆꯤꯡꯁꯥꯡꯗꯣ ꯌꯥꯝ ꯇꯞꯅ ꯑꯃꯨꯛꯁꯨ ꯂꯝꯊꯅ ꯍꯥꯏꯔꯛꯂꯤ. ꯑꯩꯒꯤ ꯊꯋꯥꯏ ꯑꯣꯏꯔꯤꯕꯤ ꯅꯉꯣꯟꯗ ꯃꯣꯏꯅ ꯎꯁꯤꯠꯇꯅ ꯉꯥꯡꯕ ꯇꯧꯕꯗꯣ ꯆꯤꯡꯁꯥꯡꯅ ꯍꯤꯡꯂꯤ ꯃꯈꯩꯗꯤ ꯌꯥꯔꯣꯏ. ꯆꯤꯡꯂꯩꯗꯨ ꯐꯥꯒꯤ ꯇꯥꯊꯣꯔꯛꯂꯤ. ꯁꯤꯈ꯭ꯔꯗꯤ ꯌꯥꯔꯕ꯭ꯔꯥ ꯍꯥꯏꯁꯦ? ꯆꯤꯡꯁꯥꯡꯁꯨ ꯅꯣꯛꯃꯤ. ꯑꯩꯅ ꯁꯤꯈ꯭ꯔꯁꯨ ꯑꯩꯒꯤ ꯊꯋꯥꯏꯁꯤꯗꯤ ꯅꯅꯥꯛꯇ ꯂꯦꯡꯗꯅ ꯂꯩꯗꯣꯏꯅꯤꯗ. ꯆꯤꯡꯂꯩꯁꯨ ꯍꯟꯗꯛꯇꯤ ꯇꯞꯅ ꯑꯁ ꯐꯥꯒꯤ ꯑꯣꯏꯔꯁꯨ ꯁꯤꯕꯒꯤ ꯋꯥꯗꯣ ꯄꯟꯅꯔꯔꯣꯏꯁꯦ. ꯅꯪꯅ ꯍꯥꯟꯅ ꯄꯜꯂꯛꯄ ꯅꯠꯇ꯭ꯔꯣ? ꯍꯣ, ꯑꯩ ꯂꯥꯟꯖꯔꯦ. ꯆꯤꯡꯁꯥꯡꯗ ꯅꯣꯛꯂꯤ. ꯑꯗꯨꯗꯒꯤ ꯇꯞꯅ ꯅꯨꯡꯁꯤꯅ ꯆꯤꯡꯂꯩꯕꯨ ꯀꯧꯔꯛꯂꯤ. ꯑꯉꯥꯡ ꯃꯆꯥ. ꯆꯤꯡꯂꯩꯁꯨ ꯅꯣꯛꯐꯦꯠ ꯇꯧꯔꯗꯨꯅ ꯍꯣ, ꯀꯩ ꯍꯥꯏꯒꯦ ꯇꯥꯊꯣꯏ? ꯆꯤꯡꯁꯥꯡ ꯇꯞꯅ ꯅꯨꯡꯁꯤꯅ ꯌꯥꯝ ꯂꯨꯝꯊꯅ ꯍꯥꯏꯔꯛꯂꯝꯃꯤ. ꯑꯩꯕꯨ ꯅꯨꯡꯁꯤ ꯍꯥꯏꯌꯣꯗꯤ ꯑꯩ ꯍꯥꯏꯔꯣꯏ. ꯑꯗꯨꯕꯨ ꯑꯩꯕꯨ ꯅꯨꯡꯁꯤꯕꯤꯌꯨ ꯍꯥꯏꯕꯁꯤꯃꯗꯤ ꯑꯩ ꯅꯐꯝꯗ ꯇꯠꯇꯅ ꯍꯥꯏꯒꯅꯤ. ꯆꯤꯡꯂꯩꯁꯨ ꯏꯇꯞ ꯇꯞꯅ ꯅꯨꯡꯁꯤ ꯇꯣꯏꯅ ꯍꯥꯏꯕꯗꯣ ꯑꯩꯁꯨ ꯄꯥꯝꯗꯦꯗ. ꯏꯌꯣꯡꯅ ꯏꯇꯧꯅ ꯅꯨꯡꯁꯤ ꯍꯥꯏꯕꯗꯣ ꯈꯪꯍꯟꯕ ꯄꯥꯝꯃꯤ. ꯀꯔꯤꯒꯨꯝꯕ ꯅꯨꯡꯁꯤ ꯍꯥꯏꯔꯕꯁꯨ ꯃꯃꯜ ꯂꯩꯅ ꯃꯒꯨꯟ ꯂꯩꯅ ꯍꯥꯏꯕꯗꯣ ꯄꯥꯝꯃꯤ. ꯆꯤꯡꯁꯥꯡꯁꯨ ꯅꯣꯛꯃꯤ ꯇꯧꯔꯛꯂꯗꯨꯅ ꯊꯃꯣꯏ ꯍꯨꯔꯥꯟꯕꯤ ꯍꯥꯏꯁꯤꯅꯤ. ꯆꯤꯡꯂꯩꯁꯨ ꯅꯣꯛꯐꯦꯠ ꯏꯀꯥꯏꯔꯞ ꯆꯣꯍꯦ ꯑꯁꯤꯕꯨ ꯋꯥꯅꯤꯅ. ꯑꯗꯣ ꯆꯕꯤ ꯒꯔꯜ ꯑꯣꯏꯔꯁꯤꯀꯣ. ꯍꯧꯔꯛꯑꯦ ꯑꯃꯨꯛ. ꯑꯩꯅ ꯀꯩ ꯍꯧꯔꯤꯕ? ꯑꯣ, ꯈꯪꯖꯗ꯭ꯔꯦ ꯑꯩꯁꯨ. ꯈꯪꯉꯣꯏꯌꯦ ꯅꯪꯗꯤ. ꯆꯤꯡꯁꯥꯡꯗ ꯅꯣꯛꯃꯤ. ꯑꯗꯨꯗꯤ ꯇꯨꯝꯃꯁꯤꯔꯣ? ꯇꯨꯝꯃꯁꯦ. ꯃꯪꯗ ꯅꯋꯥ ꯎꯖꯔꯣ. ꯑꯁꯤ ꯍꯥꯏꯗꯨꯅ ꯆꯤꯡꯁꯥꯡꯁꯨ ꯅꯣꯛꯂꯛꯂꯤ. ꯆꯤꯡꯂꯩꯁꯨ ꯅꯣꯛꯃꯤ. ꯅꯪꯁꯨ ꯅꯇꯨ ꯎꯖꯔꯣ. ꯍꯣꯏ, ꯅꯪ ꯎꯖꯔꯒꯦ. ꯊꯝꯃꯦꯀꯣ ꯑꯗꯨꯗꯤ. ꯑꯁꯤ ꯍꯥꯏꯗꯨꯅ ꯆꯤꯡꯂꯩꯗꯣ ꯀꯣꯜꯗꯨ ꯀꯛꯊꯠꯂꯤ.